ꯃꯤꯒꯤ ꯅꯥꯝꯃꯗ ꯉꯪꯒꯟꯕ, ꯇꯦꯜꯂꯦꯞꯇꯕ ꯈꯣꯏꯃꯨꯗꯣ ꯑꯩꯗꯤ ꯅꯠꯆꯗꯦꯌꯦ꯫ ꯀꯌꯥ ꯇꯥꯔꯦ? ꯍꯥꯏ, ꯀꯔꯤ ꯄꯩꯁꯥꯅꯣ ꯑꯩꯅ ꯄꯤꯔꯤ? ꯐꯣꯟ ꯂꯦꯞꯀꯗꯧꯔꯤꯕ ꯑꯩꯅ ꯄꯤꯗꯣꯔꯤꯕꯅꯦ꯫ ꯁꯣ, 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 ꯁꯣ꯫ ꯅꯣꯏ ꯁꯤ ꯌꯧꯕꯗꯤ ꯆꯠꯍꯧꯕꯅ ꯐꯔꯦꯗ꯫ ꯏꯆꯦ, ꯃꯔꯨꯞꯀꯤ ꯄꯩꯁꯥ ꯄꯤꯔꯛꯑꯣꯌꯦ꯫ ꯏꯃꯥꯅ ꯃꯔꯨꯞꯀꯤ ꯄꯩꯁꯥ ꯍꯥꯏꯔꯛꯑꯦ꯫ ꯍꯩꯃꯥ, ꯍꯣꯏꯅꯦꯍꯦ꯫ ꯉꯁꯤꯅꯤꯀꯣ ꯍꯨꯟꯗꯧꯔꯤꯗꯣ꯫ ꯏꯁ, ꯑꯩꯗꯤ ꯀꯥꯎꯕꯨ ꯀꯥꯎꯔꯨꯔꯦꯗ꯫ ꯇꯥꯃꯣ꯫ ꯀꯩꯗꯧꯔꯒꯦ? ꯀꯔꯤ ꯋꯥꯠꯂꯒꯦꯅꯦ? ꯏꯕꯨꯡꯉꯣꯁꯤꯅ ꯂꯥꯛꯏꯁꯤꯅ? ꯇꯥꯃꯣ, ꯅꯆꯟꯅ ꯃꯔꯨꯞ ꯑꯃꯈꯛ ꯌꯥꯎꯖꯕ꯫ ꯉꯁꯤꯁꯦ ꯍꯨꯟꯒꯗꯕꯅꯤ꯫ ꯑꯗꯣ ꯄꯩꯁꯥꯗꯣ ꯈꯤꯇꯪ ꯅꯥꯇꯩ ꯆꯥꯗ꯭ꯔꯕ꯫ ꯃꯤꯅꯕꯨꯗꯤ ꯄꯤꯔꯛꯀꯗꯕ ꯂꯩꯕ꯫ ꯑꯗꯣ ꯀꯌꯥꯝ ꯌꯥꯝꯕ ꯁꯦꯟꯅꯣꯅꯦ? ꯌꯥꯝꯕ ꯅꯠꯇꯦꯗ꯫ ꯂꯨꯄꯥ 250 ꯈꯛꯇꯅꯤ꯫ ꯑꯩ ꯄꯤꯒꯦ, ꯑꯩ ꯄꯤꯒꯦ꯫ ꯏꯕꯨꯡꯉꯣ, ꯅꯪ ꯉꯥꯏꯍꯥꯛꯇꯪ ꯉꯥꯏꯌꯨꯀꯣ꯫ ꯅꯣꯏꯁꯤ ꯍꯧꯖꯤꯛꯃꯛ ꯁꯤꯖꯤꯟꯅꯗ꯭ꯔꯗꯤ ꯌꯥꯗ꯭ꯔꯕ꯭ꯔꯅꯦ?